ꯑꯩꯒꯤ ꯄꯣꯏꯟ ꯈꯔ ꯊꯝꯖꯒꯦ꯫ ꯁꯥꯔ, ꯍꯧꯖꯤꯛꯀꯤ ꯍꯦꯜꯊꯀꯤ ꯁ꯭ꯀꯤꯝꯁꯤꯡꯁꯤ ꯃꯁꯤ ꯐꯖꯅ ꯏꯝꯄ꯭ꯂꯤꯃꯦꯟ ꯇꯧꯗꯦ꯫ ꯑꯗꯨꯅ ꯃꯔꯝ ꯑꯣꯏꯔꯀꯥꯟꯗ ꯄ꯭ꯔꯖꯥꯁꯤꯡ, ꯂꯥꯏꯔꯕꯁꯤꯡ, ꯔꯨꯔꯦꯜ ꯑꯦꯔꯤꯌꯥꯁꯤꯡꯗ, ꯆꯤꯡꯒꯤ ꯑꯦꯔꯤꯌꯥꯁꯤꯡꯗ ꯌꯧꯗꯦ ꯍꯥꯏꯕ ꯁꯤꯅꯤ꯫ ꯁꯤꯒꯤ ꯄꯣꯏꯟꯁꯤꯗ, ꯁꯥꯔ, ꯑꯩꯅ ꯋꯥꯠꯍꯧꯕ ꯈꯔ ꯁꯄ꯭ꯂꯤꯃꯦꯟ ꯇꯧꯖꯅꯤꯡꯕꯁꯦ, ꯁꯥꯔ, ꯍꯧꯖꯤꯛ ꯏꯝꯄꯦꯅꯦꯜꯗ ꯂꯩꯕ ꯃꯦꯗꯤꯀꯦꯜ, ꯑꯩꯈꯣꯏꯒꯤ ꯄ꯭ꯔꯥꯏꯚꯦꯠ ꯍꯣꯁꯄꯤꯇꯥꯜꯁꯤꯡꯁꯤꯗ ꯁꯔꯀꯥꯔꯅ ꯄꯤꯒꯗꯕ ꯋꯥꯠꯂꯤꯁꯤ 80 ꯀ꯭ꯔꯣꯔꯁ ꯋꯥꯠꯂꯤ꯫ ꯃꯁꯤꯒꯤ ꯁꯔꯀꯥꯔꯅ ꯃꯈꯣꯏꯒꯤ ꯇ꯭ꯔꯤꯠꯃꯦꯟ ꯇꯧꯈꯤꯕꯒꯤ ꯄꯦꯟꯗꯤꯡ ꯂꯥꯏꯕꯤꯂꯤꯇꯤ ꯂꯩꯔꯤꯁꯤ 80 ꯀ꯭ꯔꯣꯔꯁꯁꯤ, ꯁꯥꯔ, ꯃꯁꯤ ꯂꯥꯛꯏꯕ ꯍꯧꯖꯤꯛꯀꯤ ꯋꯥꯐꯝꯁꯤ ꯑꯣꯅꯔꯦꯕꯜ ꯁꯤꯅꯤꯌꯔ ꯂꯤꯗꯔ ꯑꯩꯒꯤ ꯇꯥꯃꯣ ꯔꯟꯖꯤꯠꯅ ꯊꯝꯕꯤꯈꯤꯕꯗꯨ, ꯍꯧꯖꯤꯛꯀꯤ ꯁꯔꯀꯥꯔꯅ ꯃꯁꯤ ꯀꯔꯤꯗꯒꯤ ꯊꯣꯛꯂꯛꯏꯕꯅꯣ? ꯑꯩꯅ ꯁꯖꯦꯁꯟ, ꯑꯩꯅ ꯃꯁꯤꯒꯤ ꯏꯟꯄꯨꯠ ꯄꯤꯖꯔꯒꯗꯤ, ꯁꯥꯔ, ꯃꯁꯤ ꯁꯔꯀꯥꯔꯒꯤ ꯂꯩꯔꯤꯕ Health Department, Directorate of Health Departmentꯁꯤꯅ ꯃꯁꯤ ꯃꯣꯅꯤꯇꯔꯤꯡꯁꯤꯃ ꯇꯣꯇꯦꯂꯤ ꯋꯥꯠꯂꯦ, ꯏꯚꯥꯂꯨꯑꯦꯁꯟꯁꯤꯁꯨ ꯋꯥꯠꯂꯦ, ꯁꯥꯔ꯫ ꯃꯣꯅꯤꯇꯔꯤꯡ ꯑꯦꯟ ꯏꯚꯥꯂꯨꯑꯦꯁꯟꯁꯤꯅ ꯇꯧꯗꯕꯅ ꯃꯔꯝ ꯑꯣꯏꯔꯀꯥꯟꯗ ꯍꯥꯏꯔꯤꯕ ꯁ꯭ꯀꯤꯝꯁꯤꯡꯁꯤꯒꯤ ꯄ꯭ꯔꯖꯥꯁꯤꯡꯗ ꯌꯧꯗꯕꯅꯦꯕ, ꯁꯥꯔ꯫ ꯑꯗꯨꯅ ꯏꯃꯤꯗꯤꯌꯦꯠ ꯔꯤꯀ꯭ꯋꯥꯏꯔꯃꯦꯟꯁꯦ, ꯁꯥꯔ, ꯃꯁꯤ ꯑꯩꯅ ꯊꯝꯖꯕꯗ, ꯃꯁꯤ ꯍꯧꯖꯤꯛꯀꯤ ꯍꯥꯏꯔꯤꯕ ꯍꯦꯜꯊ ꯀꯥꯔꯗꯁꯤ ꯑꯌꯨꯁꯃꯥꯟ ꯚꯥꯔꯠꯄꯨ ꯑꯣꯏꯔꯕꯁꯨ, ꯆꯤꯐ ꯃꯤꯅꯤꯁꯇꯔꯒꯤ ꯍꯛꯁꯦꯜꯒꯤ ꯀꯥꯔꯗ ꯑꯣꯏꯔꯕꯁꯨ, ꯁꯥꯔ, ꯍꯦꯜꯊ ꯀꯥꯔꯗꯁꯦ ꯍꯦꯛ ꯄꯣꯔꯛꯄꯒ ꯒꯣꯔꯃꯦꯟꯒꯤ ꯍꯣꯁꯄꯤꯇꯥꯜ ꯑꯣꯏꯔꯕꯁꯨ, ꯄ꯭ꯔꯥꯏꯚꯦꯠ ꯍꯣꯁꯄꯤꯇꯥꯜ ꯑꯣꯏꯔꯕꯁꯨ, ꯗꯣꯛꯇꯔꯁꯤꯡꯁꯤꯅ ꯃꯔꯩ ꯍꯧꯔꯦꯕ, ꯍꯦꯜꯊ ꯀꯥꯔꯗꯅꯤ ꯍꯥꯏꯔꯒꯗꯤ꯫ Then, ꯁꯥꯔ, ꯑꯗꯨ ꯑꯣꯏꯇꯥꯔꯒꯗꯤ ꯄ꯭ꯔꯙꯥꯟ ꯃꯟꯇ꯭ꯔꯤꯒꯤ ꯍꯦꯜꯊ ꯀꯥꯔꯗ ꯑꯃꯁꯨꯡ ꯆꯤꯐ ꯃꯤꯅꯤꯁꯇꯔꯒꯤ ꯍꯦꯜꯊ ꯀꯥꯔꯗꯁꯦ, ꯃꯁꯤ ꯍꯣꯁꯄꯤꯇꯥꯜꯁꯤꯡꯁꯤꯗꯩꯗ ꯅꯣꯏꯅ ꯃꯔꯩ ꯇꯧꯔꯤꯕꯁꯦ, ꯃꯈꯣꯏꯗ ꯏꯃꯤꯗꯤꯌꯦꯠ ꯄꯩꯁꯥ ꯐꯪꯗꯦ, ꯑꯗꯒꯤ ꯂꯥꯏꯔꯕꯁꯤꯡꯁꯤꯅ ꯋꯥꯅ ꯑꯗꯒꯤ ꯂꯥꯏꯌꯦꯡꯅꯅꯕ ꯍꯣꯠꯅꯖꯔꯤꯕꯗꯨ ꯔꯦꯁꯄꯦꯛ ꯇꯧꯕꯤꯗ꯭ꯔꯦ꯫ ꯃꯁꯤ, this is because of the failure of the medical directorate, sir. ꯃꯁꯤꯒꯤ ꯃꯣꯅꯤꯇꯔꯤꯡꯁꯤ ꯐꯖꯅ time to time, every month ꯑꯣꯏꯕ ꯌꯥꯏ, ꯑꯣꯔ ꯅꯠꯇ꯭ꯔꯒ ꯌꯔꯂꯤ ꯑꯣꯏꯕ ꯌꯥꯏ, ꯃꯁꯤ ꯃꯣꯅꯤꯇꯔꯤꯡ ꯇꯧꯗꯕꯩꯅꯦꯕ꯫ ꯑꯗꯨꯅ it's really failure to implement this Ayushman Bharat and the Chief Minister Hakshal Card, sir. ꯑꯗꯨꯅ, ꯁꯥꯔ, ꯃꯁꯤꯗ ꯂꯥꯛꯏꯕ ꯄ꯭ꯔꯣꯕ꯭ꯂꯦꯝꯗꯤ ꯂꯥꯏꯔꯕꯁꯤꯡꯁꯤꯅ ꯃꯁꯤꯒꯤ ꯍꯦꯜꯊ ꯀꯥꯔꯗꯁꯤ ꯑꯣꯜꯃꯣꯁ, ꯁꯥꯔ, 2011 ꯀꯥꯁ ꯁꯦꯟꯁꯁꯀꯤ ꯃꯇꯨꯡ ꯏꯟꯅ ꯃꯅꯤꯄꯨꯔꯁꯤ ꯑꯅꯝꯕꯅꯗꯤ ꯍꯦꯜꯊ ꯀꯥꯔꯗꯁꯀꯤ ꯄ꯭ꯔꯣꯕꯤꯖꯟꯁꯤ ꯄꯥꯏꯕ ꯉꯝꯃꯦ꯫ ꯃꯔꯝꯗꯨꯅ ꯑꯩꯈꯣꯏꯒꯤ ꯑꯅꯝꯕꯅꯗꯤ ꯉꯁꯥꯏꯒꯤ ꯂꯩꯔꯤꯕ ꯀꯥꯁ ꯁꯦꯟꯁꯁꯇꯨꯗ ꯔꯤꯐ꯭ꯂꯦꯛ ꯇꯧꯕꯈꯩꯁꯤ ꯍꯦꯜꯊ ꯀꯥꯔꯗꯁꯦ ꯂꯣꯏ ꯄꯥꯏꯔꯤꯕꯅꯤꯅ, ꯂꯥꯔꯖꯔ ꯄꯣꯄꯨꯂꯦꯁꯟꯗꯤ ꯃꯁꯤꯒꯤ ꯀꯥꯔꯗꯁꯤ ꯌꯨꯁ ꯇꯧꯔꯤꯕꯅꯦꯕ꯫ ꯑꯗꯨꯅ ꯒꯣꯔꯃꯦꯟꯒꯤ ꯃꯦꯗꯤꯀꯦꯜ ꯗꯥꯏꯔꯦꯛꯇꯣꯔꯦꯠ, ꯃꯦꯗꯤꯀꯦꯜ ꯗꯤꯄꯥꯔꯠꯃꯦꯟꯁꯤꯅ ꯃꯁꯤ ꯁꯣꯏꯕꯗꯒꯤ ꯃꯁꯤꯒꯤ ꯍꯥꯏꯔꯤꯕ ꯍꯧꯖꯤꯛ ꯍꯧꯖꯤꯛꯇ 80 ꯀ꯭ꯔꯣꯔꯁꯤ ꯍꯣꯁꯄꯤꯇꯥꯜ ꯄ꯭ꯔꯥꯏꯚꯦꯠ ꯁꯦꯛꯇꯔꯁ ꯈꯛꯇꯗ ꯋꯥꯠꯂꯤꯕꯁꯦ, ꯃꯁꯤꯗ ꯒꯣꯔꯃꯦꯟꯅ ꯄꯤꯊꯣꯛꯀꯗꯕ, ꯃꯣꯏꯒꯤ ꯇ꯭ꯔꯤꯠꯃꯦꯟ ꯇꯧꯈꯤꯕꯒꯤ ꯄꯤꯊꯣꯛꯀꯗꯕ ꯋꯥꯠꯂꯤꯁꯤꯡꯁꯤꯁꯨ ꯑꯁꯣꯏꯕ, ꯑꯗꯒꯤ ꯍꯥꯏꯔꯤꯕ, ꯑꯗꯒꯤ ꯇꯣꯉꯥꯟ ꯇꯣꯉꯥꯟꯕ ꯃꯌꯥꯝꯁꯤꯡꯁꯦ꯫ ꯁꯥꯔ, ꯍꯦꯜꯊ ꯀꯥꯔꯗ ꯑꯃ ꯄꯥꯏꯔꯀꯥꯟꯗ ꯒꯨꯋꯥꯍꯥꯇꯤꯗ, ꯆꯥꯟꯗꯤꯒꯔꯗ, ꯗꯤꯜꯂꯤꯗ ꯆꯠꯈꯤꯕ ꯀꯥꯟꯗꯅꯦ, ꯁꯥꯔ, ꯀꯌꯥꯝꯅ ꯄꯦꯁꯦꯟꯁꯤꯡꯁꯦ ꯔꯦꯁꯄꯦꯛ ꯇꯧꯒꯦꯗ, ꯍꯦꯜꯊ ꯀꯥꯔꯗ ꯄꯥꯏꯔꯛꯄ꯭ꯔꯥ ꯍꯪꯉꯦꯕ꯫ ꯍꯦꯜꯊ ꯀꯥꯔꯗ ꯄꯥꯏꯔꯛꯄꯅꯤ ꯍꯥꯏꯔꯒꯗꯤ, "Yes, welcome, please welcome in this hospital" ꯍꯥꯏꯔꯀꯥꯟꯗ, ꯀꯔꯤꯃꯠꯇ ꯌꯥꯎꯗꯅ ꯑꯦꯗꯃꯤꯁꯟ ꯊꯣꯛ ꯂꯥꯎꯅ ꯇꯧꯔꯀꯥꯟꯗ ꯁꯠ ꯁꯠ ꯌꯦꯡꯉꯒ ꯍꯞꯇꯥ ꯑꯃꯗ ꯊꯥꯗꯣꯔꯛꯑꯦ꯫ ꯃꯅꯤꯄꯨꯔꯗꯗꯤ, sir, maybe in the government hospital or private hospital, sir, ꯃꯁꯤꯗ ꯇꯧꯔꯤꯁꯤꯗ ꯐꯥꯔꯃꯥꯁꯤꯗꯒꯤ ꯑꯗꯨ ꯇꯧ, ꯗꯥꯛꯇꯔ ꯀꯟꯁꯔꯟꯗꯒꯤ ꯑꯗꯨ ꯂꯧ, ꯀꯗꯥꯏꯗ ꯑꯗꯨꯋꯥꯏ ꯑꯦꯔꯤꯌꯥꯗꯨꯗꯩꯗꯨꯗ ꯗꯥꯛꯇꯔ ꯀꯟꯁꯔꯟ, ꯑꯗꯒꯤ ꯐꯥꯔꯃꯥꯁꯤ ꯀꯟꯁꯔꯟꯗꯨꯗꯩꯗꯨꯗ ꯑꯗꯨꯋꯥꯏꯗꯨꯗ ꯁꯝ ꯄ꯭ꯔꯣꯕ꯭ꯂꯦꯝ ꯈꯔ, ꯗ꯭ꯔꯃꯥ ꯈꯔ ꯂꯩꯔꯦ꯫ ꯁꯣ ꯗꯦꯠ ꯉꯁꯥꯏꯒꯤ ꯃꯥꯒꯤ ꯂꯥꯏꯔꯕ ꯄ꯭ꯔꯖꯥ ꯑꯃ, ꯑꯗꯒꯤ ꯃꯗꯨꯒꯤ, ꯑꯗꯒꯤ ꯑꯊꯥꯞꯄꯗꯒꯤ ꯂꯥꯛꯄ, ꯇꯣꯏꯅ ꯏꯝꯐꯥꯜꯗꯒ ꯂꯥꯛꯄ ꯉꯝꯗꯕ ꯑꯗꯨꯒꯤ ꯄꯦꯁꯦꯟꯗꯣ, ꯑꯗꯨꯒꯤ ꯃꯊꯛꯇ ꯑꯗꯨꯝ ꯆꯦꯟꯅꯔꯤꯉꯩꯗ, ꯗꯥꯛꯇꯔꯒ ꯑꯃꯨꯛ ꯐꯥꯔꯃꯥꯁꯤꯒ ꯋꯥꯔꯤꯁꯦ ꯁꯥꯟꯅꯔꯤꯉꯩꯗ ꯑꯗꯨꯝ ꯃꯥꯒꯤ ꯑꯅꯥꯕꯒꯁꯦ ꯑꯗꯨꯝ ꯐꯖꯅ ꯇ꯭ꯔꯤꯠꯃꯦꯟ ꯇꯧꯗ꯭ꯔꯦꯕ꯫ ꯑꯗꯨꯅ ꯉꯁꯥꯏꯒꯤ ꯄꯩꯁꯥꯁꯤ ꯑꯟꯅꯦꯁꯦꯁꯔꯤ ꯆꯪꯍꯜꯂꯦꯕ꯫ Despite of this, Ayushman Bharat and chief ꯃꯤꯅꯤꯁꯇꯔꯒꯤ ꯍꯛꯁꯦꯜ, ꯒꯣꯔꯃꯦꯟ ꯗꯤꯄꯥꯔꯠꯃꯦꯟꯁꯤꯅ ꯁꯣꯏꯕꯗꯒꯤ, ꯁꯥꯔ, ꯍꯥꯏꯔꯤꯕ ꯐꯦꯁꯤꯂꯤꯇꯤꯁꯤꯡꯁꯦ ꯐꯖꯅ ꯐꯪꯗ꯭ꯔꯦ꯫ ꯑꯗꯨꯅ ineffective implementation of major health care scheme ꯍꯥꯏꯔꯤꯕꯁꯤ ꯁꯤꯅꯤ ꯑꯩꯅ ꯃꯨꯚ ꯇꯧꯖꯔꯤꯕꯁꯤ, ꯁꯥꯔ꯫ ꯑꯗꯨꯅ ꯃꯁꯤ ꯀꯟꯁꯔꯟ ꯍꯧꯖꯤꯛꯀꯤ ꯄꯤꯊꯣꯛꯀꯗꯕ 80 ꯀ꯭ꯔꯣꯔ ꯋꯥꯠꯂꯤꯕꯁꯤꯁꯨ ꯃꯁꯤ ꯐꯖꯅ ꯃꯣꯅꯤꯇꯔꯤꯡ ꯇꯧꯕꯤꯔꯣ, ꯀ꯭ꯔꯣꯁ ꯆꯦꯛ ꯇꯧꯕꯤꯔꯣ꯫ Then ꯑꯗꯒꯤ ꯃꯈꯥꯗ ꯂꯥꯛꯀꯗꯕ ꯃꯁꯤꯒꯤ ꯇ꯭ꯔꯤꯠꯃꯦꯟꯁꯤꯡꯁꯤꯗꯩꯁꯤꯗ ꯗꯤꯄꯥꯔꯠꯃꯦꯟꯁꯦ ꯐꯨꯜꯂꯤ ꯁ꯭ꯇ꯭ꯔꯦꯡ ꯇꯧꯕꯤꯌꯨ, ꯃꯁꯤꯒꯤ ꯁ꯭ꯇ꯭ꯔꯣꯡ ꯑꯣꯏꯍꯟꯕꯤꯌꯨ, ꯃꯣꯅꯤꯇꯔꯤꯡ ꯇꯧꯍꯟꯕꯤꯌꯨ, ꯏꯚꯥꯂꯨꯑꯦꯁꯟ ꯂꯧꯕꯤꯌꯨ꯫ ꯁꯔꯀꯥꯔꯒꯤ ꯂꯩꯔꯤꯕ ꯗꯣꯛꯇꯔꯁꯤꯡ, ꯑꯦꯗꯃꯤꯅꯤꯁꯇ꯭ꯔꯦꯇꯔꯁꯤꯡꯁꯤꯅ ꯄ꯭ꯔꯥꯏꯚꯦꯠ ꯍꯣꯁꯄꯤꯇꯥꯜꯗ ꯆꯪꯉꯒ ꯃꯁꯤ ꯆꯦꯛ ꯇꯧꯕ ꯑꯃ ꯆꯪꯉꯤ꯫ Then ꯒꯣꯔꯃꯦꯟꯒꯤ ꯃꯌꯥꯝꯁꯤꯡꯁꯤ ꯆꯠꯂꯒ ꯑꯦꯕ꯭ꯔꯤ ꯗꯦ ꯃꯁꯤꯒꯤ ꯖꯦꯅꯤꯝꯁꯇ, ꯔꯤꯝꯁꯇ, ꯁꯥꯔ, ꯑꯗꯒꯤ ꯑꯇꯣꯞꯄ ꯄ꯭ꯔꯥꯏꯚꯦꯠ ꯍꯣꯁꯄꯤꯇꯥꯜ ꯃꯌꯥꯝꯁꯤꯗ ꯆꯠꯂꯒ ꯅꯨꯡꯇꯤꯒꯤ ꯆꯦꯛ ꯇꯧꯒꯗꯕ ꯑꯣꯐꯤꯁꯥꯔ ꯗꯦꯗꯤꯀꯦꯇꯦꯠ ꯇꯤꯝ ꯑꯃꯁꯨ ꯊꯝꯕꯤꯕ ꯑꯃ ꯗꯔꯀꯥꯔ ꯂꯩ꯫ ꯃꯔꯝꯗꯤ ꯑꯆꯧꯕ ꯁ꯭ꯀꯤꯝ ꯑꯃ ꯚꯥꯔꯠꯀꯤ ꯄ꯭ꯔꯙꯥꯟ ꯃꯟꯇ꯭ꯔꯤꯒꯤ, ꯆꯤꯐ ꯃꯤꯅꯤꯁꯇꯔꯒꯤ ꯍꯥꯏꯔꯤꯁꯤ ꯄ꯭ꯔꯖꯥ ꯈꯨꯗꯤꯡꯃꯛ ꯐꯪꯗꯣꯏꯅꯤ꯫ ꯃꯁꯤꯗꯩꯁꯤꯗ BJPꯒꯤ ꯍꯥꯏꯕ, ꯀꯪꯒ꯭ꯔꯦꯁꯀꯤ ꯍꯥꯏꯕꯁꯨ ꯂꯩꯇꯦ꯫ Whole population of the poor people, ꯃꯁꯤ ꯃꯌꯥꯝꯁꯤ ꯐꯪꯗꯣꯏꯅꯦꯕ ꯁꯥꯔ꯫ ꯑꯗꯨꯅ ꯃꯁꯤ ꯌꯥꯝ ꯚꯦꯔꯤ ꯁꯦꯔꯤꯌꯁ ꯀꯟꯁꯔꯟꯅꯤ꯫ ꯏꯃꯤꯗꯤꯌꯦꯠ ꯑꯦꯛꯁꯟ ꯂꯧꯈꯠꯄꯤꯌꯨ ꯁꯥꯔ꯫ ꯑꯅꯤꯁꯨꯕꯗ ꯁꯥꯔ, deteriorating the conditions of the district hospital, community health centre, primary health centre ꯁꯥꯔ, ꯑꯗꯒꯤ and also sub centre sir. ꯁꯥꯔ, ꯃꯁꯤꯗꯩꯁꯤꯗ ꯂꯩꯔꯤꯕꯁꯦ ꯁꯥꯔ, ꯑꯩ ꯃꯐꯝ ꯀꯌꯥꯁꯤꯡ ꯆꯍꯤ 1, 2, 3, 4 ꯁꯤꯗꯩꯁꯤꯗ ꯆꯠꯇꯕ ꯖꯒꯥ ꯂꯩꯔꯛꯇ꯭ꯔꯦ꯫ ꯆꯤꯡꯒꯤ ꯔꯤꯃꯣꯠ ꯑꯦꯔꯤꯌꯥꯁꯤꯡꯗ ꯀꯝꯃꯨꯅꯤꯇꯤ ꯍꯦꯜꯊ ꯁꯦꯟꯇꯔ ꯑꯩ ꯆꯠꯄ ꯀꯥꯟꯗ ꯑꯗꯨꯝ ꯌꯦꯡꯉꯝꯃꯤ꯫ ꯍꯦꯜꯊ ꯁꯦꯟꯇꯔꯁꯤꯡꯁꯤ ꯌꯦꯡꯉꯝꯃꯤ, ꯏꯚꯟ ꯄ꯭ꯔꯥꯏꯃꯥꯔꯤ ꯍꯦꯜꯊ ꯁꯦꯟꯇꯔꯁꯤꯡ ꯆꯪꯉꯤ, ꯗꯤꯁꯇ꯭ꯔꯤꯛ ꯍꯣꯁꯄꯤꯇꯥꯜꯁꯤꯡꯁꯤ ꯆꯪꯉ ꯌꯦꯡꯉꯤ ꯁꯥꯔ꯫ ꯍꯧꯖꯤꯛ ꯊꯦꯡꯅꯔꯤꯕ ꯁꯥꯔ, ꯇꯃꯦꯡꯂꯣꯡꯗ ꯆꯠꯄꯗ, ꯖꯤꯔꯤꯕꯥꯝꯗ ꯆꯠꯄꯗ, then even ꯎꯈ꯭ꯔꯨꯜꯗ ꯆꯠꯄꯗ ꯁꯥꯔ, ꯂꯩꯔꯤꯕ ꯑꯉꯥꯡ ꯎꯅꯕꯒꯤ ꯃꯌꯥꯝꯁꯤꯡꯁꯤ ꯑꯅꯝꯕꯅ ꯊꯥꯞꯄꯕ ꯆꯤꯡꯗꯒꯤ ꯑꯃꯨꯛ ꯖꯦꯅꯤꯝꯁꯇ ꯑꯃꯨꯛ ꯂꯥꯛꯏ, ꯁꯤꯖꯗ ꯑꯃꯨꯛ ꯂꯥꯛꯏ, ꯔꯥꯖ ꯃꯦꯗꯤꯁꯤꯇꯤꯗ ꯑꯃꯨꯛ ꯂꯥꯛꯏ꯫ ꯑꯉꯥꯡ ꯎꯅꯕꯁꯤꯐꯥꯎ ꯁꯤꯗ ꯂꯣꯏꯅ ꯄ꯭ꯔꯥꯏꯚꯦꯠ ꯍꯣꯁꯄꯤꯇꯥꯜꯁꯤꯡꯁꯤꯗ ꯑꯊꯥꯞꯄ ꯆꯤꯡꯗꯩꯐꯥꯎ ꯔꯤꯐꯔ ꯇꯧꯔꯛꯏꯕꯁꯦ, ꯃꯁꯤ ꯀꯔꯤꯒꯤꯅꯣ ꯁꯥꯔ? ꯗꯤꯁꯇ꯭ꯔꯤꯛ ꯍꯣꯁꯄꯤꯇꯥꯜ ꯑꯃ ꯍꯥꯏꯕꯁꯤꯗꯤ ꯑꯩꯈꯣꯏꯅ ꯑꯁꯥꯝꯗ ꯆꯠꯄ ꯀꯥꯟꯗ ꯗꯤꯁꯇ꯭ꯔꯤꯛ ꯍꯣꯁꯄꯤꯇꯥꯜꯗꯒ ꯄꯤꯔꯤꯕ ꯐꯦꯁꯤꯂꯤꯇꯤ, then ꯑꯇꯣꯞꯄ ꯑꯗꯒꯤ ꯁ꯭ꯇꯦꯠꯁꯤꯡꯁꯤꯗ ꯄꯤꯔꯤꯕ ꯗꯤꯁꯇ꯭ꯔꯤꯛ ꯍꯣꯁꯄꯤꯇꯥꯜꯁꯤꯡꯁꯤ ꯑꯦꯕ꯭ꯔꯤꯊꯤꯡ ꯃꯦꯖꯔ ꯑꯣꯄꯔꯦꯁꯟ ꯐꯥꯎ ꯇꯧꯕ ꯉꯝꯃꯤ꯫ Then why in Manipur? ꯃꯅꯤꯄꯨꯔꯗꯗꯤ ꯃꯁꯤ ꯀꯔꯤꯒꯤ ꯇꯧꯗ꯭ꯔꯤꯕꯅꯣ ꯁꯥꯔ? ꯗꯤꯁꯇ꯭ꯔꯤꯛ ꯍꯣꯁꯄꯤꯇꯥꯜꯗꯒꯤ ꯏꯚꯟ ꯑꯩꯒꯤ ꯀꯟꯁꯔꯟ ꯗꯤꯁꯇ꯭ꯔꯤꯛꯁꯤꯗ ꯑꯉꯥꯡ ꯎꯅꯕꯁꯤ ꯁꯥꯔ, ꯌꯥꯏꯔꯤꯄꯣꯛꯇ ꯀꯝꯃꯨꯅꯤꯇꯤ ꯍꯦꯜꯊ ꯑꯃ ꯂꯩ꯫ ꯑꯗꯨꯗꯩꯗꯨꯗ ꯑꯉꯥꯡ ꯎꯅꯕꯁꯤ ꯆꯍꯤ 10ꯒ ꯃꯨꯛꯀꯤ ꯃꯃꯥꯡꯁꯤꯗꯩꯁꯤꯗ ꯑꯅꯝꯕꯅ ꯍꯣꯁꯄꯤꯇꯥꯜꯁꯤꯗ ꯗꯤꯂꯤꯚꯔꯤ ꯇꯧꯏ꯫ ꯄ꯭ꯔꯥꯏꯚꯦꯠ ꯍꯣꯁꯄꯤꯇꯥꯜꯗ ꯑꯝꯇ ꯊꯥꯗꯦ, ꯖꯦꯅꯤꯝꯁꯇ ꯊꯥꯗꯦ, ꯔꯤꯝꯁꯇ ꯊꯥꯔꯛꯇꯦ꯫ ꯑꯗꯨꯅ ꯃꯐꯝ ꯃꯐꯝꯁꯤꯡꯁꯤꯗꯒꯤ ꯂꯣꯏꯅ ꯌꯦꯡꯉꯤ꯫ ꯌꯦꯡꯉꯕ ꯃꯇꯨꯡꯗ ꯔꯤꯐꯔꯁꯦ ꯂꯣꯏꯅ ꯏꯝꯐꯥꯜꯗ ꯇꯧꯁꯤꯜꯂꯛꯀꯥꯟꯁꯤꯗꯩꯗ ꯏꯝꯐꯥꯜꯁꯤꯗ ꯑꯉꯥꯡ ꯎꯅꯅꯕꯒꯤ ꯐꯃꯨꯡꯐꯥꯎ ꯂꯩꯇ꯭ꯔꯦꯕ꯫ ꯑꯉꯥꯡ ꯎꯅꯅꯕꯒꯤ ꯃꯁꯤꯐꯥꯎꯇ ꯑꯩꯈꯣꯏꯒꯤ ꯐ꯭ꯂꯣꯔꯗ ꯐꯛ ꯑꯃ ꯊꯥꯔꯒ ꯑꯉꯥꯡ ꯎꯅꯕꯒꯤ ꯐꯤꯕꯝ ꯂꯥꯛꯑꯦꯕ꯫ ꯌꯥꯝ ꯍꯥꯏꯖꯤꯅꯤꯛ ꯑꯣꯏꯗ꯭ꯔꯕ? ꯑꯗꯨꯅ ꯁꯥꯔ, ꯍꯦꯜꯊ ꯗꯤꯄꯥꯔꯠꯃꯦꯟꯁꯤ ꯃꯁꯤ ꯄꯨꯝꯁꯣꯏ ꯁꯣꯏꯔꯦ꯫ ꯑꯗꯨꯅ ꯉꯁꯤ ꯃꯁꯤꯒꯤ ꯂꯩꯔꯤꯕ ꯗꯤꯁꯇ꯭ꯔꯤꯛ ꯍꯣꯁꯄꯤꯇꯥꯜꯗ ꯃꯥ ꯃꯊꯧ ꯐꯖꯅ ꯇꯧꯗ꯭ꯔꯦ, ꯀꯝꯃꯨꯅꯤꯇꯤ ꯍꯦꯜꯊ ꯁꯦꯟꯇꯔꯁꯤꯡꯗ ꯃꯊꯧ ꯇꯧꯗ꯭ꯔꯦ ꯁꯥꯔ꯫ ꯄ꯭ꯔꯥꯏꯃꯔꯤ ꯍꯦꯜꯊ ꯁꯦꯟꯇꯔꯁꯤꯡꯗ ꯗꯣꯛꯇꯔ ꯐꯖꯅ ꯂꯩꯇ꯭ꯔꯦ, ꯗꯥꯛꯇꯔꯁꯨ ꯂꯩꯇ꯭ꯔꯦ, ꯗꯥꯛꯇꯔꯁꯨ ꯋꯥꯠꯂꯦ, ꯁ꯭ꯇꯥꯐꯁꯤꯡꯁꯨ ꯂꯥꯛꯇ꯭ꯔꯦ, ꯑꯗꯨꯒ ꯐꯖꯕ ꯄꯣꯁꯇꯤꯡ ꯈꯛꯇ ꯇꯥꯟꯅꯗꯨꯅ ꯂꯩꯔꯦ ꯁ꯭ꯇꯥꯐꯁꯨ꯫ ꯑꯗꯨꯅ ꯃꯁꯤ ꯐꯖꯅ ꯃꯣꯅꯤꯇꯔꯤꯡ ꯇꯧꯕꯤꯗ꯭ꯔꯕꯔ ꯀꯩꯅꯣ ꯈꯪꯗꯦ꯫ ꯑꯗꯨꯅ ꯂꯩꯔꯤꯕ ꯃꯌꯥꯝꯁꯤꯒꯤ ꯁꯤꯒꯨꯝꯕ ꯐꯦꯂꯔ ꯃꯌꯥꯝꯁꯤꯡꯁꯤꯅ ꯃꯔꯝ ꯑꯣꯏꯔꯀꯥꯟꯗ ꯂꯥꯏꯔꯕ ꯄ꯭ꯔꯖꯥꯁꯤꯡꯗ ꯋꯥꯏ, ꯏꯔꯥꯡꯅ ꯁꯣꯛꯍꯜꯂꯕꯁꯤꯡꯗ ꯋꯥꯏ, ꯁꯥꯔ꯫ ꯑꯗꯨꯅ ꯃꯁꯤ ꯂꯩꯔꯤꯕ ꯇꯣꯉꯥꯟ ꯇꯣꯉꯥꯟꯕ ꯍꯦꯜꯊ ꯀꯦꯌꯔꯒꯤ ꯀꯣꯟꯗꯤꯁꯟꯁꯤꯡꯁꯤ ꯑꯊꯥꯞ ꯑꯊꯥꯞꯄ ꯆꯤꯡꯒꯤ ꯗꯤꯁꯇ꯭ꯔꯤꯛꯁꯤꯡꯗ ꯌꯥꯝꯅ ꯋꯥꯏ꯫ ꯑꯗꯨꯅ ꯃꯔꯝ ꯑꯣꯏꯔꯀꯥꯟꯗ ꯃꯁꯤ ꯁꯦꯔꯤꯌꯁ ꯀꯟꯁꯔꯟ ꯑꯃ, ꯑꯗꯩ ꯒꯣꯔꯃꯦꯟꯅ ꯃꯁꯤꯒꯤ ꯗꯣꯛꯇꯔꯁꯤꯡꯅ, ꯑꯗꯩ ꯃꯁꯤꯒꯤꯁꯤ ꯃꯦꯗꯤꯀꯦꯜ ꯗꯥꯏꯔꯦꯛꯇꯣꯔꯦꯠꯅ ꯌꯦꯡꯁꯤꯟꯕꯤꯕ ꯆꯪꯉꯤ꯫ ꯑꯗꯨꯅ ꯁꯥꯔ, ꯑꯍꯨꯝꯁꯨꯕ ꯑꯩꯒꯤ ꯗꯤꯃꯥꯟ ꯃꯨꯚꯇ, Despite the growing demands to improve healthcare facility, government has not taken adequate measures to upgrade hospital and primary health center, sir. ꯁꯤꯁꯨ ꯑꯃꯅꯤ, ꯁꯥꯔ꯫ ꯃꯁꯤ ꯂꯩꯔꯤꯕ ꯁꯔꯀꯥꯔꯒꯤ ꯃꯌꯥꯝꯁꯤꯡ, ꯄ꯭ꯔꯥꯏꯃꯔꯤ ꯍꯦꯜꯊ ꯁꯦꯟꯇꯔꯁꯤꯡꯗ, ꯑꯗꯒꯤ ꯃꯃꯥꯡꯗ ꯆꯠꯅꯕꯤ ꯑꯃ ꯑꯣꯏꯅ ꯄ꯭ꯔꯥꯏꯃꯔꯤ ꯍꯦꯜꯊ ꯁꯦꯟꯇꯔꯁꯤꯡꯁꯤꯗ ꯗꯥꯛꯇꯔꯁꯤꯡꯁꯦ ꯔꯥꯎꯟꯒ ꯆꯠꯇꯅ ꯈꯣꯠꯇꯅ ꯌꯥꯝ ꯇꯧꯔꯝꯃꯤ꯫ ꯍꯦꯜꯊ ꯁꯦꯟꯇꯔꯁꯤꯡꯁꯤꯗ, ꯀꯝꯃꯨꯅꯤꯇꯤ ꯍꯦꯜꯊ ꯁꯦꯟꯇꯔꯗꯒꯤ, ꯗꯤꯁꯇ꯭ꯔꯤꯛ ꯍꯣꯁꯄꯤꯇꯥꯜꯗꯒꯤ ꯗꯥꯛꯇꯔꯁꯤꯡꯁꯦ ꯔꯥꯎꯟꯁꯦ ꯆꯠ ꯆꯠꯇꯅ ꯑꯩꯈꯣꯏꯒꯤ ꯄ꯭ꯔꯥꯏꯃꯔꯤ ꯍꯦꯜꯊ ꯁꯕ ꯁꯦꯟꯇꯔꯁꯤꯡꯁꯤꯗ ꯆꯠꯇꯅ ꯈꯣꯠꯇꯅ ꯇꯧ꯫ ꯍꯧꯖꯤꯛꯇꯤ ꯅꯔꯁ ꯈꯔ, ꯑꯗꯒꯤ ꯁ꯭ꯇꯥꯐ ꯈꯔ ꯑꯗꯨꯝ ꯇꯧꯔꯒ ꯑꯗꯨꯝ ꯇꯧꯕ꯫ ꯑꯗꯨꯅ ꯃꯁꯤ ꯗꯥꯛꯇꯔ ꯋꯥꯠꯄꯒꯤꯔ, ꯑꯗꯒꯤ ꯁ꯭ꯇꯥꯐ ꯋꯥꯠꯄꯒꯤꯔ ꯀꯔꯤꯅꯣ, ꯁꯤꯒꯨꯝꯕ ꯃꯌꯥꯝꯁꯤꯡꯁꯤꯁꯨ ꯃꯁꯤ ꯑꯩꯈꯣꯏꯅ ꯇꯧꯕ꯫ ꯍꯧꯖꯤꯛ ꯂꯣꯏꯅꯃꯛ ꯐꯠꯇꯦ ꯍꯥꯏꯕꯗꯤ ꯅꯠꯇꯦ, ꯁꯥꯔ, ꯑꯗꯨꯝ ꯑꯅꯝꯕꯅ ꯁꯤꯒꯨꯝꯕꯒꯤ ꯍꯥꯟꯅ ꯄꯥꯏꯈꯠꯂꯝꯕ ꯃꯌꯥꯝꯁꯤꯡꯁꯤ ꯍꯧꯖꯤꯛ ꯄꯥꯏꯈꯠꯂꯛꯇꯕꯁꯤ ꯎꯏ꯫ ꯂꯥꯏꯔꯕ ꯃꯁꯤꯡ ꯍꯦꯟꯒꯠꯂꯤ, ꯊꯕꯛ ꯐꯪꯗꯕꯒꯤ ꯆꯥꯡ ꯍꯦꯟꯒꯠꯂꯤ, ꯑꯋꯥꯕꯒꯤ ꯆꯥꯡ ꯍꯦꯟꯒꯠꯂꯤ, ꯑꯗꯒꯤ ꯏꯔꯥꯡꯁꯤꯅ ꯃꯔꯝ ꯑꯣꯏꯔꯀꯥꯟꯗ, ꯏꯀꯣꯅꯣꯃꯤ ꯀ꯭ꯔꯥꯏꯁꯤꯁ ꯂꯩꯕꯅ ꯃꯔꯝ ꯑꯣꯏꯔꯀꯥꯟꯗ ꯍꯦꯜꯊꯀꯤ ꯁꯦꯛꯇꯔꯁꯤꯗꯩꯁꯤꯗ ꯑꯆꯧꯕ ꯃꯤꯠꯌꯦꯡꯁꯤ ꯁꯔꯀꯥꯔꯅ ꯀꯟꯁꯔꯟ ꯇꯧꯍꯟꯖꯅꯤꯡꯉꯤ, ꯁꯥꯔ꯫ ꯃꯔꯤꯁꯨꯕ ꯑꯩꯒꯤ ꯄꯣꯏꯟꯠꯇ, ꯁꯥꯔ, Government has failed to ensure uninterrupted healthcare services for the internally displaced persons and the affected communities during the ongoing crisis in the state. Sir, displaced peopleꯁꯤꯡꯁꯦ ꯍꯧꯖꯤꯛ ꯔꯤꯂꯤꯐ ꯀꯦꯝꯞ ꯀꯌꯥꯗ ꯑꯩꯈꯣꯏꯅ ꯆꯠꯂꯒ ꯌꯦꯡꯖꯔꯨꯔꯦ꯫ ꯃꯁꯤꯗꯩꯁꯤꯗ ꯂꯩꯔꯤꯕꯁꯤ, ꯍꯣꯏ, ꯗꯥꯏꯕꯤꯇꯤꯁꯀꯤ, BPꯒꯤ ꯍꯤꯗꯥꯛꯁꯤ ꯑꯗꯨꯝ ꯔꯤꯒꯨꯂꯔꯂꯤ ꯄꯤ, ꯁꯦꯡꯅ ꯑꯗꯨꯝ ꯑꯩꯅ ꯊꯝꯖꯔꯕꯗ꯫ ꯑꯗꯨꯒ ꯃꯁꯤꯗ ꯃꯦꯖꯔ ꯑꯅꯥꯕ ꯈꯣꯠꯂꯛꯄ ꯂꯥꯛꯄ ꯀꯥꯟꯁꯤꯗꯩꯁꯤꯗ ꯂꯥꯏꯌꯦꯡꯕ ꯉꯝꯗꯕ, ꯀꯦꯟꯁꯔꯒꯤ ꯀꯔꯤ ꯀꯔꯤ ꯂꯥꯛꯄ ꯉꯝꯗꯕꯁꯤ, ꯃꯁꯤ ꯑꯩꯈꯣꯏꯅ ꯃꯦꯗꯤꯀꯦꯜ ꯗꯤꯄꯥꯔꯠꯃꯦꯟꯇꯒꯤ ꯃꯁꯤ ꯀꯔꯤ ꯀꯔꯤ ꯁ꯭ꯇꯦꯞ ꯂꯧꯈꯠꯄꯤꯔꯤ? ꯃꯔꯝꯗꯤ ꯌꯨꯝ ꯃꯩ ꯆꯥꯛꯈ꯭ꯔꯦ ꯁꯥꯔ, ꯑꯗꯒꯤ ꯁꯦꯟ ꯊꯨꯝ ꯑꯝꯇ ꯂꯩꯇ꯭ꯔꯦ ꯁꯥꯔ, ꯑꯗꯒꯤ ꯍꯥꯟꯅ ꯕꯤꯖꯤꯅꯦꯁ ꯔꯟ ꯇꯧꯔꯝꯕ, ꯍꯥꯟꯅ ꯃꯥꯒꯤ ꯁꯦꯠꯑꯞ ꯄ꯭ꯂꯥꯟ ꯂꯩꯖꯔꯝꯕ ꯃꯌꯥꯝ, ꯏꯟꯀꯝ, ꯔꯤꯒꯨꯂꯔ ꯏꯟꯀꯝ ꯃꯌꯥꯝꯁꯤꯡꯗꯣ ꯂꯥꯛꯇ꯭ꯔꯕ ꯃꯤ ꯑꯃꯅ ꯆꯍꯤ 3 ꯔꯤꯂꯤꯐ ꯀꯦꯝꯗ ꯂꯩꯔꯕ ꯃꯌꯥꯝꯁꯤꯡꯁꯤꯅ ꯑꯆꯧꯕ ꯑꯣꯄꯔꯦꯁꯟ, ꯃꯦꯖꯔ ꯑꯣꯄꯔꯦꯁꯟ ꯂꯥꯛꯄ ꯀꯥꯟꯗ ꯋꯥꯔꯝꯒꯗꯕꯗꯨ ꯈꯜꯂꯨꯕꯗ ꯑꯃꯁꯨꯡ ꯑꯩꯈꯣꯏꯅ ꯊꯦꯡꯅꯕꯗ ꯑꯗꯨꯛꯀꯤ ꯃꯇꯤꯛ ꯌꯥꯝꯅ ꯋꯥꯈ꯭ꯔꯦ ꯁꯥꯔ꯫ ꯑꯗꯨꯅ ꯃꯁꯤ ꯀꯔꯤꯒꯨꯝꯕ ꯀꯥꯟꯗ ꯑꯃꯨꯛꯁꯨ ꯍꯧꯖꯤꯛꯁꯤ ꯇ꯭ꯔꯣꯃꯥ ꯂꯩꯕ ꯃꯌꯥꯝ, ꯁꯨꯁꯥꯏꯠ ꯇꯧꯗꯨꯅ ꯁꯤꯕ ꯈꯣꯠꯄ ꯃꯌꯥꯝ ꯂꯩꯕ ꯃꯌꯥꯝꯁꯤꯡꯁꯦ, ꯃꯁꯤ ꯀꯔꯤ ꯀꯔꯤ ꯁꯔꯀꯥꯔꯅ ꯁ꯭ꯇꯦꯞ ꯄꯥꯏꯈꯠꯄꯤꯔꯤ? ꯃꯁꯤ ꯊꯥ 6ꯇ ꯄꯥꯏꯈꯠꯄꯤꯕ꯭ꯔꯥ, ꯊꯥꯒꯤ ꯄꯥꯏꯈꯠꯄꯤꯕ꯭ꯔꯥ, ꯀꯔꯤ ꯀꯔꯤ ꯃꯈꯣꯏꯗ ꯁꯥꯏꯀꯣ ꯂꯥꯛꯄ ꯃꯌꯥꯝꯁꯤꯡ, ꯑꯗꯒꯤ ꯑꯩꯈꯣꯏ ꯃꯁꯤꯡꯁꯤ ꯌꯥꯝꯃꯦ, ꯁꯨꯁꯥꯏꯠ ꯇꯧꯕꯁꯨ ꯁꯥꯔ, ꯔꯤꯂꯤꯐ ꯀꯦꯝꯗ ꯁꯨꯁꯥꯏꯠ ꯇꯧꯕ ꯈꯣꯠꯄ ꯃꯌꯥꯝ ꯑꯃ ꯂꯩꯔꯦ꯫ ꯑꯗꯨꯅ ꯃꯈꯣꯏꯒꯤ ꯁꯤꯒꯨꯝꯕ ꯇ꯭ꯔꯤꯠꯃꯦꯟꯒꯤ ꯀꯔꯤ ꯀꯔꯤ ꯃꯌꯥꯝꯁꯤꯡꯁꯤꯗꯩꯁꯤꯗ ꯀꯔꯤ ꯀꯔꯤ ꯍꯧꯖꯤꯛꯁꯤ ꯄꯥꯏꯈꯠꯄꯤꯔꯤꯒꯦ ꯍꯥꯏꯕꯁꯤꯃꯁꯨ ꯌꯥꯝꯅ ꯃꯔꯨ ꯑꯣꯏꯕ ꯑꯃ ꯑꯣꯏ꯫ ꯑꯗꯨꯅ ꯃꯁꯤꯒꯤ ꯃꯇꯥꯡꯗꯁꯨ ꯁꯔꯀꯥꯔꯅ ꯄꯥꯏꯈꯠꯂꯤꯕ ꯍꯧꯖꯤꯛ ꯃꯌꯥꯝꯁꯤꯡꯁꯦ ꯊꯝꯕꯤꯌꯨ꯫ ꯑꯔꯣꯏꯕꯗ ꯍꯦꯜꯊꯀꯤꯗ ꯁꯥꯔ, many government hospital continue to function without adequate diagnostic equipment and the modern medical facility, sir. ꯁꯥꯔ, ꯍꯧꯖꯤꯛ ꯁꯔꯀꯥꯔꯒꯤ ꯍꯣꯁꯄꯤꯇꯥꯜꯁꯤꯡ, ꯂꯦꯕꯁꯤꯡꯗ, ꯑꯗꯒꯤ then ꯄ꯭ꯔꯥꯏꯚꯦꯠꯀꯤ ꯍꯣꯁꯄꯤꯇꯥꯜ ꯑꯦꯟ ꯂꯦꯕꯁꯤꯡꯗ ꯗꯥꯏꯒꯅꯣꯁꯇꯤꯛꯀꯤ ꯇꯧꯔꯤꯕꯁꯤ ꯄ꯭ꯔꯥꯏꯚꯦꯠꯇꯅ ꯁꯥꯔ 60% ꯇꯧꯏ꯫ ꯑꯗꯨꯒ ꯒꯣꯔꯃꯦꯟꯒꯤ ꯍꯣꯁꯄꯤꯇꯥꯜ, ꯂꯦꯕ, ꯑꯗꯒꯤ ꯑꯩꯈꯣꯏꯒꯤ ꯒꯣꯔꯃꯦꯟꯒꯤ ꯆꯥꯎꯅ ꯆꯥꯎꯅ ꯂꯤꯡꯈꯠꯂꯤꯕ, ꯇꯥꯡꯉꯦ ꯇꯥꯡꯉꯦꯅ ꯂꯩꯔꯤꯕ ꯃꯌꯥꯝꯁꯤꯡꯁꯦ, ꯃꯁꯤ 40% ꯑꯃꯨꯛꯇ ꯇꯧꯋꯦꯕ꯫ ꯁꯔꯀꯥꯔꯒꯤ ꯑꯁꯨꯛ ꯄ꯭ꯔꯥꯏꯃꯥꯔꯤ ꯑꯩꯈꯣꯏꯒꯤ ꯍꯦꯜꯊ ꯁꯦꯟꯇꯔꯗꯒꯤ ꯍꯧꯔꯦ ꯁꯥꯔ꯫ Then community health ꯁꯦꯟꯇꯔꯗ ꯂꯩꯔꯤꯕ ꯗꯥꯏꯒꯅꯣꯁꯇꯤꯛꯀꯤ ꯁꯔꯀꯥꯔꯒꯤ ꯁꯦꯟꯇ꯭ꯔꯦꯜꯒꯤ ꯁ꯭ꯀꯤꯝ, ꯑꯗꯒꯤ ꯄ꯭ꯔꯥꯏꯚꯦꯇꯥꯏꯖ ꯇꯧꯔꯀꯥꯟꯗ ꯃꯗꯨꯒꯤ ꯀ꯭ꯔꯤꯁꯅ ꯒꯥꯅ ꯄꯤꯔꯤꯕ ꯑꯩꯈꯣꯏꯒꯤ ꯂꯦꯕꯣꯔꯦꯇꯔꯤꯒꯤ ꯇꯦꯁ ꯇꯧꯔꯤꯁꯦ ꯄ꯭ꯔꯥꯏꯚꯦꯠꯇꯅ ꯍꯦꯜꯂꯦꯕ ꯁꯥꯔ꯫ ꯃꯁꯤꯒꯤ ꯑꯦꯛꯁꯄꯦꯟꯁꯤꯞ ꯑꯣꯏꯕꯁꯤꯡꯁꯤ ꯄ꯭ꯔꯖꯥꯁꯤꯡꯗ ꯋꯥꯔꯤꯕ ꯃꯇꯝꯁꯤꯗꯩꯗ 60%ꯁꯤ ꯑꯦꯚꯔꯦꯖ ꯃꯅꯤꯄꯨꯔꯒꯤ ꯑꯩꯈꯣꯏꯒꯤ ꯂꯦꯕꯇꯒꯤ ꯀꯩꯅꯣ ꯇꯧꯕ ꯃꯇꯝꯁꯤꯗ ꯐꯥꯏꯟꯗꯤꯡꯁꯦ ꯁꯨꯃꯥꯏꯅ ꯔꯤꯁꯔꯆ ꯇꯧꯕꯗꯣ ꯐꯪꯉꯤ꯫ ꯑꯗꯨꯅ ꯁꯥꯔ, ꯃꯁꯤꯒꯤ ꯁꯔꯀꯥꯔꯒꯤ ꯂꯩꯔꯤꯕ ꯗꯤꯁꯇ꯭ꯔꯤꯛ ꯍꯣꯁꯄꯤꯇꯥꯜꯁꯤꯡꯁꯤꯗꯩꯁꯤꯗ ꯀꯔꯝꯕ ꯄꯥꯔꯠꯇ ꯁꯣꯏꯕꯗꯒꯤ ꯄ꯭ꯔꯥꯏꯚꯦꯠꯀꯤ ꯂꯦꯕꯁꯤꯡꯁꯤꯗ ꯃꯁꯤꯒꯤ ꯗꯥꯏꯒꯅꯣꯁꯇꯤꯛꯀꯤ ꯃꯌꯥꯝꯁꯤ ꯆꯠꯈ꯭ꯔꯤꯕꯅꯣ? ꯁꯔꯀꯥꯔꯒꯤꯁꯤ ꯁꯦꯔꯤꯌꯁ ꯑꯣꯏꯗꯕꯒꯤꯔꯥ? ꯅꯠꯇ꯭ꯔꯒꯅ ꯁ꯭ꯇꯥꯐ ꯋꯥꯠꯄꯗꯒꯤ, ꯃꯦꯁꯤꯅꯔꯤꯁ ꯂꯩꯔꯒ, ꯁꯦ, ꯁꯄꯣꯁ ꯀꯝꯃꯨꯅꯤꯇꯤ ꯍꯦꯜꯊ ꯁꯦꯟꯇꯔꯁꯤꯡꯗ, ꯗꯤꯁꯇ꯭ꯔꯤꯛ ꯍꯣꯁꯄꯤꯇꯥꯜꯗ ꯑꯦꯛꯁꯔꯦ ꯑꯐꯕ ꯃꯦꯆꯤꯟꯁꯦ, ꯀꯔꯣꯔ ꯄꯤꯕ ꯑꯦꯛꯁꯔꯦ ꯁ꯭ꯀꯦꯟꯒꯤ ꯀꯔꯤ ꯀꯔꯤꯁꯤ ꯂꯩꯌꯦꯕ, ꯑꯗꯨꯒ ꯄ꯭ꯔꯥꯏꯚꯦꯠꯇ ꯑꯗꯨꯝ ꯆꯠꯂꯦꯕ꯫ What is the reason behind that, sir? ꯀꯔꯤꯒꯤꯅꯣꯕ ꯃꯔꯝꯁꯤ? ꯂꯦꯝꯅ ꯇꯧꯒꯗꯕ ꯄꯣꯠꯇꯨꯗ ꯇꯧꯗꯗꯅ, ꯑꯗꯒꯤ ꯄ꯭ꯔꯥꯏꯚꯦꯠ ꯍꯣꯁꯄꯤꯇꯥꯜꯗ ꯆꯠꯂꯤꯕꯁꯤꯒꯤ ꯃꯔꯝꯁꯤ ꯀꯔꯤꯅꯣ? ꯁ꯭ꯋꯥꯏꯁꯤꯗꯅꯤ, ꯁꯥꯔ, ꯑꯩꯈꯣꯏꯅ ꯑꯗꯒꯤ ꯍꯣꯁꯄꯤꯇꯥꯜꯒꯤ ꯀꯤꯌꯔ, ꯃꯁꯤ ꯒꯣꯔꯃꯦꯟꯒꯤ ꯑꯗꯒꯤ ꯍꯦꯜꯊ ꯀꯤꯌꯔꯁꯤꯡꯁꯤꯗꯩꯁꯤꯗ ꯂꯥꯛꯏꯕ ꯄ꯭ꯔꯣꯕ꯭ꯂꯦꯝ ꯐꯔꯛꯁꯤ, ꯁꯥꯔ꯫ ꯑꯗꯨꯅ ꯃꯁꯤ ꯀꯔꯤ ꯃꯔꯝꯗꯒꯤ ꯂꯥꯛꯏꯕꯅꯣ, ꯁꯥꯔ? Then ꯑꯗꯒꯤ health centre, then community health centre, then district hospital, then state hospital ꯂꯩꯔꯦ, ꯁꯥꯔ꯫ ꯃꯁꯤꯗ ꯍꯥꯟꯅ ꯃꯔꯨꯑꯣꯏꯅ ꯈꯤꯇꯪ ꯏꯝꯐꯥꯜꯒꯤ ꯁꯤꯇꯤ, ꯖꯦꯅꯤꯝꯁ, ꯔꯤꯝꯁ, ꯄ꯭ꯔꯥꯏꯚꯦꯠꯀꯤ ꯁꯤꯒꯤ ꯂꯩꯔꯤꯕ ꯍꯣꯁꯄꯤꯇꯥꯜꯁꯤꯡꯁꯤꯗꯒꯤ ꯀꯤꯂꯣꯃꯤꯇꯔ 30 ꯍꯦꯛ ꯍꯥꯏꯗꯣꯛꯈꯤꯕꯗꯗꯤ, ꯁꯥꯔ, both side, north, south, east, westꯇ kilometre 30 ꯍꯦꯛ ꯊꯧꯈꯤꯕꯗ ꯃꯤꯅꯤꯠ, ꯁꯄꯣꯁ ꯃꯤꯅꯤꯠ 20 ꯅꯠꯇ꯭ꯔꯒ 30, 40 ꯊꯧꯈꯤꯕ ꯃꯇꯝꯗ ꯍꯦꯜꯊ ꯁꯦꯟꯇꯔꯁꯤꯡꯅ ꯑꯅꯝꯕ ꯂꯩꯔꯦ꯫ ꯑꯗꯨ ꯍꯦꯜꯊ ꯁꯦꯟꯇꯔꯁꯤꯡꯁꯤꯗꯩꯁꯤꯗ ꯃꯇꯝ ꯈꯔꯒꯤ ꯃꯃꯥꯡꯗ, ꯆꯍꯤ 10ꯒꯤ ꯃꯃꯥꯡꯗ 24/7ꯁꯤ ꯂꯩꯔꯝꯃꯦ꯫ ꯍꯧꯖꯤꯛꯁꯦ 24/7ꯁꯦ ꯑꯝꯇ ꯎꯗ꯭ꯔꯦ, ꯁꯥꯔ꯫ ꯑꯩꯅ ꯀ꯭ꯂꯤꯌꯥꯔ ꯑꯦꯛꯖꯥꯝꯄꯜ ꯍꯥꯏꯖꯔꯕꯗ, ꯀꯤꯂꯣꯃꯤꯇꯔ 20 ꯑꯃꯨꯛꯇꯪ ꯂꯥꯞꯄꯦ꯫ ꯑꯗꯒꯤ ꯑꯩꯈꯣꯏꯒꯤ ꯊꯧꯕꯥꯜ, then ꯀꯩꯅꯣ, ꯑꯩꯒꯤ ꯀꯦꯟꯗ꯭ꯔ ꯍꯥꯏꯔꯁꯤ, ꯑꯩ ꯑꯦꯛꯖꯥꯝꯄꯜ ꯌꯥꯝ ꯀ꯭ꯂꯤꯌꯥꯔ ꯑꯣꯏꯅ ꯍꯥꯏꯖꯕꯗ, ꯈꯣꯏꯔꯣꯝꯗ, ꯑꯗꯒꯤ then ꯆꯔꯥꯡꯄꯥꯠꯇ PHC, ꯑꯗꯒꯤ ꯄꯕ꯭ꯂꯤꯛ ꯍꯦꯜꯊ ꯁꯦꯟꯇꯔꯁꯤ ꯂꯩꯌꯦ꯫ ꯑꯗꯣ 24/7ꯁꯦ ꯑꯍꯤꯡꯒ ꯂꯦꯛꯑꯒ ꯗꯥꯛꯇꯔꯒꯁꯦ ꯔꯣꯇꯦꯁꯟ ꯇꯧꯔ ꯑꯍꯤꯡ ꯂꯦꯛꯑꯒ ꯇꯧꯔꯝꯕꯁꯤ ꯑꯝꯇ ꯇꯧꯈꯤꯗ꯭ꯔꯦ꯫ ꯑꯇꯣꯞꯄꯁꯨ ꯃꯁꯤꯗꯤ ꯁ꯭ꯋꯥꯏꯒꯤ ꯀꯤꯂꯣꯃꯤꯇꯔ 20 ꯂꯥꯞꯄꯁꯤꯐꯥꯎ ꯇꯧꯗ꯭ꯔꯒꯗꯤ ꯆꯤꯡꯗꯗꯤ, ꯁꯥꯔ, ꯑꯩꯅ ꯆꯠꯂꯨꯕꯗꯗꯤ ꯒꯥꯔꯤ ꯑꯝꯇ ꯂꯩꯔꯝꯗ꯭ꯔꯦ꯫ ꯆꯧꯀꯤꯗꯥꯔ ꯑꯃꯅ ꯀꯝꯃꯨꯅꯤꯇꯤ ꯍꯦꯜꯊ ꯁꯦꯟꯇꯔ ꯑꯃꯗ ꯁꯦꯟꯅꯔ ꯂꯩꯔꯝꯃꯤ꯫ ꯗꯦꯠ ꯏꯁ ꯏꯟ ꯑꯩꯈꯣꯏꯒꯤ ꯖꯤꯔꯤꯕꯥꯝꯒꯤ ꯀꯩꯅꯣꯗ, ꯕꯣꯔꯣꯕꯦꯀꯥ, ꯁꯣꯇꯣꯕꯦꯀ꯭ꯔꯥꯗ ꯉꯁꯥꯏꯒꯤ ꯆꯧꯀꯤꯗꯥꯔ ꯑꯃ ꯆꯦꯟꯊꯣꯔꯛꯑꯦ, ꯑꯩꯅ ꯀꯝꯃꯨꯅꯤꯇꯤ ꯍꯦꯜꯊ ꯁꯦꯟꯇꯔꯗ ꯌꯦꯡꯕ ꯆꯠꯄ ꯀꯥꯟꯗ, ꯁꯥꯔ꯫ ꯑꯗꯒꯤ ꯗꯤꯁꯇ꯭ꯔꯤꯛ ꯍꯣꯁꯄꯤꯇꯥꯜꯗ ꯑꯣꯄꯔꯦꯁꯟ ꯇꯧꯕꯒꯤ ꯂꯩꯔꯝꯗꯦ꯫ Then ꯑꯗꯩ ꯎꯈ꯭ꯔꯨꯜꯗ ꯍꯥꯏꯔꯤꯕꯁꯤꯡꯁꯦ ꯁꯦꯝ ꯊꯤꯡ, ꯆꯧꯀꯤꯗꯥꯔ ꯑꯃꯗ ꯁꯤꯟꯅꯔꯒ ꯗꯥꯛꯇꯔꯁꯤꯡꯁꯤ ꯆꯥꯡ ꯅꯥꯏꯅ ꯍꯪꯉꯨꯔꯀꯥꯟꯗ ꯑꯗꯨ ꯑꯗꯥ ꯇꯧꯏ, ꯑꯗꯒꯤ ꯆꯥꯡ ꯅꯥꯏꯅ ꯂꯥꯛꯇꯦ ꯑꯗꯨꯝ ꯍꯥꯏꯕ꯫ ꯑꯗꯨꯅ 24/7ꯒꯤ ꯁꯥꯔꯚꯤꯁꯁꯤꯁꯨ ꯃꯁꯤ ꯑꯣꯜꯃꯣꯁ ꯑꯗꯨꯝ ꯇꯧꯈꯤꯗꯕꯒ ꯃꯥꯟꯅꯔꯦꯕ, ꯁꯥꯔ꯫ ꯑꯗꯨꯅ ꯃꯁꯤ ꯀꯔꯝꯍꯥꯏꯅ ꯇꯧꯔꯛꯈꯤꯕꯅꯣ, ꯁꯥꯔ? ꯍꯧꯖꯤꯛ ꯁꯔꯀꯥꯔꯅ ꯍꯥꯏꯔꯤ, ꯑꯗꯒꯤ ꯂꯩꯔꯤꯕ ꯃꯌꯥꯝ, ꯗꯤꯄꯥꯔꯠꯃꯦꯟꯒꯤ ꯃꯌꯥꯝꯅ ꯍꯥꯏꯔꯤ, ꯁꯦꯟꯇ꯭ꯔꯦꯜ ꯒꯣꯔꯃꯦꯟꯅ ꯍꯥꯏꯔꯤ, ꯍꯦꯜꯊ ꯀꯦꯌꯔ ꯏꯟꯗꯁꯇ꯭ꯔꯤꯁ, ꯑꯩꯅ ꯑꯔꯣꯏꯕꯗ ꯄꯣꯏꯟꯠꯇ ꯂꯥꯛꯅꯤꯡꯉꯤꯁꯦ ꯑꯩꯒꯤ ꯃꯨꯚꯁꯤꯒꯤ, ꯍꯦꯜꯊ ꯀꯦꯌꯔ ꯏꯟꯗꯁꯇ꯭ꯔꯤꯁ ꯃꯌꯥꯝ ꯇꯧꯅꯅꯕ ꯍꯥꯏꯗꯅ ꯍꯥꯏ꯫ ꯑꯗꯨꯒ ꯄ꯭ꯔꯥꯏꯚꯦꯠ ꯁꯦꯛꯇꯔꯗ ꯂꯩꯔꯤꯕ ꯍꯣꯁꯄꯤꯇꯥꯜꯁꯤꯡꯁꯤ ꯃꯁꯤ ꯁꯔꯀꯥꯔꯅ ꯀꯔꯝꯍꯥꯏꯅ ꯃꯁꯤ ꯇꯥꯏ ꯑꯞ ꯇꯧꯔꯤꯕ, ꯅꯣꯠ ꯑꯣꯟꯂꯤ ꯑꯩꯈꯣꯏꯒꯤ ꯍꯦꯜꯊ ꯁ꯭ꯀꯤꯝꯁꯤꯡ, ꯑꯌꯨꯁꯃꯥꯟ ꯚꯥꯔꯠ ꯑꯗꯒꯤ ꯆꯤꯐ ꯃꯤꯅꯤꯁꯇꯔꯒꯤ ꯍꯛꯁꯦꯜ ꯍꯥꯏꯕꯁꯤ ꯅꯠꯇꯕꯗ, ꯁꯔꯀꯥꯔꯅ ꯄꯥꯏꯈꯠꯂꯤꯕꯁꯤ ꯆꯍꯤ ꯆꯍꯤ ꯈꯨꯗꯤꯡꯒꯤ ꯄ꯭ꯔꯣꯒ꯭ꯔꯦꯁ ꯂꯩꯅꯅꯕ, ꯇꯥꯝ ꯇꯥꯝ ꯈꯨꯗꯤꯡꯒꯤ ꯄ꯭ꯔꯣꯒ꯭ꯔꯦꯁ ꯂꯩꯅꯅꯕꯒꯤ ꯄꯣꯂꯤꯁꯤꯁꯤ ꯀꯔꯤꯅꯣ, ꯁꯥꯔ? ꯁꯤꯗ ꯂꯩꯔꯤꯕ ꯑꯇꯣꯞꯄ ꯑꯩꯈꯣꯏꯒꯤ ꯁ꯭ꯇꯦꯠꯁꯤꯡꯗ ꯀꯔꯤꯒꯤꯗꯃꯛꯇ ꯄ꯭ꯔꯥꯏꯚꯦꯠ ꯍꯣꯁꯄꯤꯇꯥꯜꯗ ꯑꯃꯨꯛꯄꯨ ꯆꯪꯉꯨꯔꯒꯗꯤ ꯂꯨꯄꯥ ꯂꯥꯈ 4 ꯂꯣꯏ, ꯑꯃꯨꯛꯄꯨ ꯆꯪꯉꯨꯔꯒꯗꯤ ꯂꯥꯈ 2 ꯂꯣꯏ ꯍꯥꯏꯔꯤꯕꯁꯤ, ꯑꯉꯥꯡ ꯎꯅꯕꯗꯁꯨ ꯑꯣꯏꯔꯁꯨ, ꯑꯦꯛꯁꯤꯗꯦꯟ ꯃꯥꯏꯅꯔ ꯑꯃꯕꯨ ꯑꯣꯏꯔꯕꯁꯨ ꯂꯥꯈ ꯂꯥꯈꯇ ꯆꯪꯉꯤ ꯍꯥꯏꯔꯤꯕꯁꯤ ꯀꯔꯤꯒꯤꯅꯣ? Is there any cross check with that ꯑꯩꯈꯣꯏꯒꯤ ꯑꯦꯛꯁꯄꯦꯟꯗꯤꯆꯔ? ꯃꯁꯤ ꯁꯔꯀꯥꯔ ꯑꯃꯅ ꯃꯁꯤ ꯂꯧꯈꯠꯐꯝ ꯊꯣꯛꯄ ꯑꯃꯅꯦ ꯍꯥꯏꯕ꯫ ꯑꯗꯨꯅ ꯃꯁꯤ ꯑꯩꯅ ꯃꯁꯤꯒꯤꯁꯤ ꯄ꯭ꯔꯖꯥꯁꯤꯡꯒꯤ ꯍꯦꯟꯅ ꯀꯝꯐꯣꯔꯇꯦꯕꯜ ꯑꯣꯏꯅꯅꯕ, ꯑꯗꯩ ꯂꯥꯏꯔꯕꯁꯤꯡꯗ ꯇ꯭ꯔꯤꯠꯃꯦꯟꯒꯤ ꯐꯦꯁꯤꯂꯤꯇꯤꯁꯤꯡꯁꯦ ꯃꯄꯥꯟꯗ, ꯁꯥꯔ, ꯍꯧꯖꯤꯛꯁꯤ ꯒꯨꯋꯥꯍꯥꯇꯤꯗ ꯆꯠꯄꯁꯤ ꯑꯅꯝꯕꯅꯤ꯫ ꯑꯗꯨ ꯍꯥꯏꯔꯤꯕ ꯍꯣꯁꯄꯤꯇꯥꯜꯗꯨꯗꯤ ꯃꯅꯤꯄꯨꯔꯗꯒꯤ ꯍꯦꯟꯕꯗꯤ ꯅꯠꯇꯦ꯫ ꯑꯗꯨꯅ ꯃꯁꯤ ꯀꯗꯥꯏꯗ ꯈꯦꯠꯅꯔꯤꯅꯣ? ꯃꯁꯤ ꯃꯅꯤꯄꯨꯔꯗ ꯍꯧꯖꯤꯛꯁꯤ ꯐ꯭ꯂꯥꯏꯠꯇ ꯆꯠꯄꯅꯦ, ꯐ꯭ꯔꯤ ꯃꯨꯚꯃꯦꯟ ꯂꯩꯇꯕꯒꯤ ꯑꯋꯥꯕ ꯂꯩꯕꯅꯦ, ꯐ꯭ꯂꯥꯏꯠꯀꯤ ꯃꯃꯜꯅꯦ ꯀꯔꯤꯅꯦ ꯇꯧꯔꯀꯥꯟꯗ, ꯃꯄꯥꯟꯗ ꯂꯥꯏꯔꯕ ꯑꯃꯅ ꯆꯠꯄ ꯃꯇꯝꯗ ꯃꯅꯤꯄꯨꯔꯒꯤ ꯑꯅꯝꯕꯅ ꯃꯄꯥꯟꯗ ꯌꯦꯡꯕ ꯆꯠꯅꯤꯡꯉꯤꯁꯤꯒꯤ ꯃꯁꯤꯒꯤ ꯂꯥꯏꯅꯥꯁꯤ ꯀꯔꯝꯍꯥꯏꯅ ꯂꯧꯊꯣꯛꯀꯗꯒꯦ, ꯃꯁꯤꯒꯤ ꯃꯥꯏꯟꯁꯦꯠꯁꯤ ꯀꯔꯝꯍꯥꯏꯅ ꯂꯧꯊꯣꯛꯀꯗꯒꯦ ꯍꯥꯏꯕꯁꯤ, it is solely depend on the medical department. ꯑꯗꯨꯅ ꯁꯔꯀꯥꯔꯒꯤ ꯄꯣꯂꯤꯁꯤ, ꯑꯗꯨꯅ ꯃꯔꯝ ꯑꯣꯏꯔꯀꯥꯟꯗ ꯃꯁꯤꯒꯤ ꯄꯣꯂꯤꯁꯤꯁꯤꯡꯁꯤꯗ ꯀꯔꯝꯍꯥꯏꯅ ꯃꯁꯤ ꯇꯧꯒꯗꯒꯦ, ꯑꯗꯒꯤ ꯁꯔꯀꯥꯔꯒꯤ ꯂꯩꯔꯤꯕ ꯄꯩꯁꯥꯗꯤ ꯌꯥꯝ ꯆꯪꯉꯤ, ꯑꯗꯒꯤ ꯄ꯭ꯔꯥꯏꯚꯦꯠ ꯍꯣꯁꯄꯤꯇꯥꯜ ꯑꯃ ꯆꯪꯉꯨꯕꯗ, ꯑꯗꯒꯤ ꯒꯣꯔꯃꯦꯟꯒꯤꯗ ꯑꯣꯏꯔꯒꯁꯨ, ꯑꯗꯒꯤ ꯒꯣꯔꯃꯦꯟꯗ ꯆꯪꯉꯨꯔꯦ, ꯑꯗꯨꯒꯤ ꯍꯣꯁꯄꯤꯇꯥꯜꯗꯨꯗ ꯂꯥꯛꯎ, ꯑꯗꯨꯗ ꯑꯣꯄꯔꯦꯁꯟ ꯇꯧꯁꯤ, ꯑꯗꯨꯗ ꯗꯤꯂꯤꯚꯔꯤ ꯇꯧꯁꯤ, ꯁꯔꯀꯥꯔꯒꯤ ꯍꯣꯁꯄꯤꯇꯥꯜ ꯆꯪꯉ ꯃꯇꯨꯡꯗ ꯑꯃꯨꯛ ꯔꯤꯐꯔ ꯇꯧꯔꯛꯄ, ꯑꯗꯨꯒ ꯑꯃꯨꯛ ꯄ꯭ꯔꯥꯏꯚꯦꯠ ꯍꯣꯁꯄꯤꯇꯥꯜꯗ ꯑꯃꯨꯛ ꯇꯧꯕ, ꯑꯣꯄꯔꯦꯁꯟꯁꯨ ꯃꯉꯥꯏ, ꯁꯔꯀꯥꯔꯒꯤꯗ ꯂꯥꯛꯑꯦ, ꯄ꯭ꯔꯥꯏꯚꯦꯠꯇ ꯑꯃꯨꯛ ꯔꯤꯐꯔ ꯇꯧꯔꯛꯄ, ꯑꯗꯨꯒ ꯑꯗꯨꯗꯩꯗꯨ ꯗꯥꯛꯇꯔꯗꯨ, ꯁꯔꯀꯥꯔꯗ ꯄꯨꯔꯤꯕ ꯗꯣꯛꯇꯔꯗꯨꯅ ꯄ꯭ꯔꯥꯏꯚꯦꯠꯀꯤꯗ ꯑꯃꯨꯛ ꯇꯧꯔꯛꯄ꯫ ꯑꯗꯨꯅ ꯃꯁꯤꯒꯤꯁꯤꯗ ꯂꯩꯔꯤꯕꯁꯤꯒꯤ, ꯃꯁꯤꯒꯤ ꯁꯤꯁꯇꯦꯝꯁꯤ ꯀꯗꯥꯏꯗ ꯁꯣꯏꯔꯤꯕꯅꯣ? ꯃꯁꯤꯒꯤ ꯁꯔꯀꯥꯔꯗ, ꯄ꯭ꯔꯥꯏꯚꯦꯠ ꯁꯦꯛꯇꯔꯗ ꯇꯧꯔꯤꯕꯁꯤꯅ ꯄꯩꯁꯥ ꯌꯥꯝꯅ ꯆꯪꯉꯤꯕꯁꯤ, ꯃꯁꯤ ꯃꯤꯅꯤꯃꯥꯏꯁ ꯇꯧꯅꯅꯕ ꯁꯔꯀꯥꯔꯅꯗꯤ ꯀꯔꯤ ꯂꯧꯈꯠꯂꯤ ꯍꯥꯏꯕꯁꯤꯁꯨ ꯑꯆꯧꯕ ꯀꯣꯏꯁꯟ, ꯏꯟꯇ꯭ꯔꯣꯒꯦꯁꯟ ꯃꯥꯔꯛ, ꯁꯥꯔ꯫ ꯑꯗꯨꯅ ꯃꯁꯤ ꯑꯩꯅ ꯈꯔ ꯊꯦꯡꯅꯔꯛꯄꯗ ꯇ꯭ꯔꯤꯄꯨꯔꯥꯒꯤ ꯑꯃ ꯊꯦꯡꯅꯩ꯫ ꯇ꯭ꯔꯤꯄꯨꯔꯥꯗ ꯃꯈꯣꯏꯒꯤ ꯍꯦꯜꯊꯁꯤ ꯏꯟꯗꯁꯇ꯭ꯔꯤ ꯑꯣꯏꯅ ꯑꯣꯟꯊꯣꯔꯛꯅꯕ ꯍꯣꯠꯅꯕ ꯃꯇꯝꯗ, ꯏꯟꯗꯁꯇ꯭ꯔꯤ ꯗꯤꯄꯥꯔꯠꯃꯦꯟꯅ ꯄꯤꯔꯤꯕ ꯁꯕꯁꯤꯗꯤꯁ ꯃꯌꯥꯝꯁꯤꯡꯁꯤ ꯍꯦꯜꯊ ꯁꯦꯛꯇꯔꯁꯤꯗ ꯐꯪꯅꯕ ꯍꯣꯠꯅꯕꯗ, ꯁꯔꯀꯥꯔꯒꯤ ꯑꯦꯅꯥꯎꯟꯁꯃꯦꯟ ꯄꯣꯂꯤꯁꯤꯒꯤ ꯃꯇꯨꯡ ꯏꯟꯅ ꯏꯁꯤꯡ ꯐ꯭ꯔꯤ, ꯃꯩ ꯐ꯭ꯔꯤ ꯄꯤꯁꯜꯂꯀꯥꯟꯗ ꯄ꯭ꯔꯖꯥꯁꯤꯡꯗꯒꯤ ꯂꯧꯔꯤꯕ ꯉꯁꯥꯏꯒꯤ ꯇ꯭ꯔꯤꯠꯃꯦꯟꯒꯤ ꯐꯤ ꯃꯌꯥꯝꯁꯤ ꯀꯛꯊꯔꯛꯅꯕ ꯄꯣꯂꯤꯁꯤꯁꯦ ꯇꯣꯉꯥꯟꯅ ꯑꯃ ꯈꯣꯠꯄꯁꯨ ꯂꯩ꯫ Then ꯁꯦ ꯁꯄꯣꯁ ꯑꯩꯅ ꯁꯤꯖꯒꯤꯁꯤ ꯆꯥꯎꯔꯥꯛꯄ ꯑꯃ ꯁ꯭ꯇꯗꯤ ꯇꯧꯏ, ꯀꯣꯂꯦꯖ ꯑꯃ ꯑꯣꯏꯔꯦ, ꯚꯦꯔꯤ ꯒꯨꯗ꯫ ꯃꯁꯤꯗ ꯁꯥꯇ꯭ꯔ ꯇꯝꯃꯤ, then ꯑꯗꯒꯤ ꯀꯔꯤ ꯀꯔꯤ ꯇꯧꯏ, ꯕꯕꯤꯅꯥꯒꯤ, ꯔꯥꯖꯃꯤꯇꯤꯁꯤ ꯑꯆꯧ ꯑꯆꯧ ꯃꯤꯁꯤꯡꯁꯤ ꯄꯤꯛ ꯄꯤꯛ ꯊꯟꯅ ꯌꯦꯡꯉꯤꯅꯤ ꯁꯥꯔ, ꯑꯇꯩ ꯑꯇꯩ ꯄ꯭ꯔꯥꯏꯚꯦꯠ ꯍꯣꯁꯄꯤꯇꯥꯜ ꯂꯩꯔꯤꯁꯤ꯫ ꯑꯗꯣ ꯁꯤꯖ ꯈꯛꯇꯗ ꯏꯁꯤꯡꯁꯤ 14 ꯋꯥꯇꯔ ꯇꯦꯡꯀꯔ ꯇꯣꯉꯥꯟꯅ, ꯑꯣꯟ ꯋꯥꯇꯔ ꯇꯦꯡꯀꯔ ꯑꯃꯅ ꯏꯁꯤꯡꯁꯤ ꯂꯧꯋꯦ꯫ 14 ꯋꯥꯇꯔ ꯇꯦꯡꯀꯔ꯫ ꯑꯗꯨꯗꯤ ꯍꯣꯜ ꯃꯅꯤꯄꯨꯔꯒꯤ ꯋꯥꯇꯔ ꯁꯄ꯭ꯂꯥꯏ ꯗꯤꯄꯥꯔꯠꯃꯦꯟꯁꯤꯗ ꯋꯥꯇꯔ ꯇꯦꯡꯀꯔꯁꯤ ꯀꯌꯥ ꯂꯩꯒꯦ? ꯑꯗꯨꯗꯤ ꯁꯤꯖ ꯈꯛꯅꯅ ꯁꯤꯖꯤꯟꯅꯕ, ꯑꯣꯄꯔꯦꯠ ꯇꯧꯕꯗꯨꯅ ꯐꯥꯎ ꯍꯦꯜꯂꯝꯗꯣꯔꯤꯕ꯭ꯔꯥ? Then ꯑꯗꯨ ꯇꯥꯔꯒꯗꯤ ꯁ꯭ꯀꯤꯝ ꯑꯃ, ꯍꯔ ꯘꯔ ꯖꯜꯒꯤ ꯃꯈꯥꯗ ꯁ꯭ꯀꯤꯝ ꯑꯃ ꯇꯧꯕꯤꯔꯀꯥꯟꯗ ꯏꯁꯤꯡꯁꯤ ꯐ꯭ꯔꯤꯗ ꯁꯔꯀꯥꯔꯅ ꯄꯤꯕꯤꯔꯒ, ꯃꯗꯨꯗꯒꯤ ꯇꯧꯕꯤꯔꯀꯥꯟꯗꯩꯗ ꯁꯔꯀꯥꯔꯒ ꯐꯖꯅ ꯑꯟꯗꯔꯁꯇꯦꯟꯗꯤꯡ ꯑꯃ ꯁꯦꯝꯃꯦ ꯍꯥꯏꯔꯒ, ꯃꯗꯨꯗ ꯂꯧꯔꯤꯕ ꯄꯩꯁꯥꯁꯤ ꯇꯥꯊꯔꯛꯅꯅꯕ ꯁꯤꯖꯗ ꯄꯩꯁꯥ ꯆꯪꯉꯤꯕ, ꯑꯇꯩ ꯑꯇꯩ ꯇꯣꯉꯥꯟꯕ ꯄ꯭ꯔꯥꯏꯚꯦꯠ ꯍꯣꯁꯄꯤꯇꯥꯜꯗ ꯆꯪꯉꯤꯁꯤ, ꯃꯩꯁꯨ ꯏꯁꯤꯡꯁꯨ ꯈꯔ ꯀꯣꯝꯊꯣꯛꯄꯤꯔꯒ, then subsidy ꯏꯟꯗꯁꯇ꯭ꯔꯤꯗꯒꯤ ꯐꯪꯅꯅꯕ ꯍꯣꯠꯅꯔꯀꯥꯟꯗ ꯑꯩꯈꯣꯏꯅ ꯊꯕꯛ ꯄꯤꯕ ꯈꯣꯠꯄꯒꯤ ꯃꯌꯥꯝꯁꯤꯡꯁꯤꯁꯨ ꯀꯥꯟꯅꯕ ꯃꯌꯥꯝ ꯑꯃ ꯂꯩꯕꯅꯤꯅ, ꯃꯦꯗꯤꯀꯦꯜ ꯗꯥꯏꯔꯦꯛꯇꯣꯔꯦꯠꯅ ꯗꯤꯄꯥꯔꯠꯃꯦꯟꯁꯤꯗ ꯌꯥꯝꯅ ꯀꯟꯁꯔꯟ ꯑꯣꯏꯍꯟꯅꯤꯡꯉꯤ꯫ ꯑꯅꯧꯕ ꯃꯇꯝ ꯃꯇꯝꯒꯤ ꯄꯣꯂꯤꯁꯤ ꯄ꯭ꯔꯣꯒ꯭ꯔꯥꯝ ꯃꯌꯥꯝ ꯂꯧꯈꯠꯄ, ꯑꯗꯒꯤ ꯀꯣꯑꯣꯔꯗꯤꯅꯦꯁꯟ ꯇꯧꯕ, ꯃꯣꯅꯤꯇꯔꯤꯡ ꯇꯧꯕ, ꯏꯚꯥꯂꯨꯑꯦꯁꯟꯁꯤ ꯊꯥ ꯈꯨꯗꯤꯡꯒꯤ ꯂꯧꯔꯦ ꯍꯥꯏꯔꯀꯥꯟꯗ, ꯑꯩꯈꯣꯏ ꯄꯨꯝꯅꯃꯛꯁꯤ ꯋꯦꯜꯐꯤꯌꯔ ꯁ꯭ꯇꯦꯠ ꯑꯃ ꯑꯣꯏꯅꯕ, ꯃꯤꯄꯨꯝ ꯈꯨꯗꯤꯡꯃꯛꯀꯤ ꯐꯦꯁꯤꯂꯤꯇꯤꯁꯤ ꯂꯩꯅꯅꯕꯒꯤꯗꯃꯛ ꯃꯁꯤꯒꯤ ꯀꯟꯁꯔꯟꯁꯤ ꯗꯔꯀꯥꯔ ꯂꯩ꯫ ꯁꯥꯔ, ꯑꯔꯣꯏꯕꯗ ꯍꯦꯜꯊꯁꯤꯗ ꯁꯥꯔ, ꯑꯣꯟꯂꯤ ꯄ꯭ꯔꯥꯏꯚꯦꯠ ꯁꯦꯛꯇꯔ ꯍꯣꯁꯄꯤꯇꯥꯜ ꯑꯦꯁꯣꯁꯤꯌꯦꯁꯟꯁꯤꯒꯤ ꯔꯤꯄꯣꯔꯠꯁꯤꯗ ꯃꯁꯤ 30,000ꯗꯒꯤꯅ 35,000ꯁꯦ ꯃꯈꯣꯏꯅ ꯖꯣꯕ ꯄꯤꯔꯤꯕ ꯁꯥꯔ꯫ ꯒꯣꯔꯃꯦꯟꯒꯤ ꯏꯁ ꯑꯦꯔꯥꯎꯟ 1 ꯂꯥꯈ꯫ ꯑꯗꯨꯒ ꯄ꯭ꯔꯥꯏꯚꯦꯠ ꯍꯣꯁꯄꯤꯇꯥꯜ ꯈꯛꯇꯅ ꯃꯣꯏꯅ ꯄꯤꯔꯤꯁꯦ 30,000ꯗꯒꯤꯅ 35,000 ꯄꯤꯔꯤ꯫ Then they are also very important, sir. ꯑꯗꯨꯅ ꯑꯩꯈꯣꯏꯅ ꯗꯤꯄꯥꯔꯠꯃꯦꯟꯁꯤꯅ ꯃꯇꯝ ꯃꯇꯝꯒꯤ ꯃꯁꯤ ꯌꯥꯝꯅ ꯃꯣꯅꯤꯇꯔꯤꯡ ꯇꯧꯔꯀꯥꯟꯗ, ꯄꯣꯂꯤꯁꯤ ꯑꯞꯒ꯭ꯔꯦꯗ ꯇꯧꯕ ꯈꯣꯠꯄ ꯇꯧꯔꯀꯥꯟꯗꯩꯗ ꯃꯌꯥꯝ ꯊꯕꯛ ꯐꯪꯗꯕ ꯂꯩꯔꯤꯕ ꯃꯌꯥꯝꯁꯤꯡ ꯑꯩꯈꯣꯏꯅ, ꯑꯗꯩ honourable governor, then honourable ꯃꯇꯝ ꯃꯇꯝꯒꯤ ꯆꯤꯐ ꯃꯤꯅꯤꯁꯇꯔꯅ ꯑꯩꯈꯣꯏꯒꯤ ꯍꯦꯜꯊ ꯁꯦꯛꯇꯔꯁꯤ ꯏꯟꯗꯁꯇ꯭ꯔꯤ, ꯍꯦꯜꯊ ꯁꯦꯛꯇꯔꯁꯤ ꯏꯟꯗꯁꯇ꯭ꯔꯤ ꯇꯧꯅꯅꯕ ꯍꯥꯏꯗꯨꯅ, ꯇꯨꯔꯤꯖꯝꯗꯁꯨ ꯑꯗꯨꯃꯥꯏꯅ ꯑꯩꯈꯣꯏꯅ ꯂꯥꯎꯔꯤꯕꯁꯤ ꯑꯩꯈꯣꯏꯒꯤ ꯄꯣꯂꯤꯁꯤ ꯑꯃ ꯂꯩꯇ꯭ꯔꯒꯗꯤ ꯂꯥꯎꯕ ꯈꯛꯇꯅꯗꯤ ꯌꯥꯔꯣꯏ ꯁꯥꯔ꯫ ꯑꯗꯨꯅ ꯑꯩꯅ ꯑꯔꯣꯏꯕꯗ ꯊꯝꯖꯅꯤꯡꯉꯤ, ꯑꯩꯅ ꯄꯟꯖꯔꯤꯕ ꯃꯨꯚ ꯃꯌꯥꯝꯁꯤꯡꯁꯤ ꯌꯥꯝ ꯐꯖꯅ ꯃꯁꯤꯒꯤ ꯍꯦꯟꯅ ꯐꯅꯅꯕ, ꯑꯣꯟꯊꯣꯛꯅꯅꯕ ꯍꯦꯜꯊꯀꯤ ꯃꯁꯤ ꯁꯦꯛꯇꯔꯁꯤꯗꯩꯁꯤꯗ ꯁꯔꯀꯥꯔꯒꯤ ꯃꯌꯥꯝ ꯄꯤꯕꯤꯌꯨ꯫ ꯑꯔꯣꯏꯕꯗ ꯁꯥꯔ, PPP, public private ꯄꯥꯔꯠꯅꯔꯁꯤꯞꯁꯤ, ꯃꯁꯤꯒꯤ ꯃꯣꯗꯦꯜꯁꯤ ꯑꯩꯈꯣꯏꯅ ꯍꯦꯜꯊ ꯃꯁꯤꯒꯤ ꯗꯤꯄꯥꯔꯠꯃꯦꯟꯁꯤ ꯃ꯭ꯌꯥꯟꯃꯥꯔꯗꯒꯤ ꯌꯦꯡꯕ ꯂꯥꯛꯅꯕ, ꯑꯗꯒꯤ ꯊꯪꯅꯕ ꯁ꯭ꯇꯦꯠꯁꯤꯡꯗꯒꯤ ꯌꯦꯡꯅꯅꯕ ꯑꯩꯈꯣꯏꯁꯤ ꯍꯦꯜꯊ ꯑꯗꯨꯒꯨꯝꯕ ꯍꯕ ꯑꯃ, ꯍꯦꯜꯊ ꯀꯦꯌꯔ ꯍꯕ ꯑꯃ ꯑꯩꯈꯣꯏ ꯇꯧꯅꯅꯕ ꯁꯔꯀꯥꯔꯅ ꯃꯇꯝ ꯃꯇꯝꯒꯤ ꯒꯥꯏꯗꯂꯥꯏꯟꯁ, ꯑꯗꯒꯤ ꯄꯕ꯭ꯂꯤꯀꯦꯁꯟ, ꯅ꯭ꯌꯨꯁꯇ, ꯃꯤꯇꯤꯡꯗ ꯑꯆꯧ ꯑꯆꯧꯕ ꯃꯌꯥꯝꯗ ꯍꯥꯏꯔꯤꯕꯁꯤ, ꯃꯁꯤꯒꯤꯁꯤ PPPꯁꯤ ꯑꯩꯈꯣꯏꯅ ꯍꯣꯁꯄꯤꯇꯥꯜ ꯂꯤꯡꯈꯠꯍꯟꯅꯤꯡꯕ, ꯑꯗꯒꯤ ꯁꯔꯀꯥꯔꯒ ꯇꯥꯏ ꯑꯞ ꯇꯧꯔꯦ ꯍꯥꯏꯔꯀꯥꯟꯗ ꯂꯝꯒꯁꯦ ꯐ꯭ꯔꯤꯗ ꯄꯤꯕꯤꯗꯅ ꯁꯔꯀꯥꯔꯒꯤ ꯑꯆꯧꯕ ꯃꯦꯗꯤꯀꯦꯜ ꯍꯕ ꯑꯃ ꯑꯣꯏꯅꯅꯕꯁꯤ ꯁꯔꯀꯥꯔꯒꯤ ꯃꯇꯝ ꯃꯇꯝꯒꯤ ꯄꯣꯂꯤꯁꯤ ꯇꯧꯕꯤꯔꯀꯥꯟꯗ ꯑꯩꯈꯣꯏ ꯁꯤꯒꯨꯝꯕ ꯃꯌꯥꯝꯁꯤꯡꯁꯤ ꯇꯥꯟꯖꯥ ꯆꯥꯅ ꯑꯩꯅ ꯄꯨꯊꯣꯛꯆꯕꯅꯤ꯫ ꯑꯩꯅ ꯃꯁꯤꯒꯤ ꯍꯦꯜꯊꯀꯤ ꯃꯇꯥꯡꯁꯤ ꯁ꯭ꯋꯥꯏꯗ ꯂꯣꯏꯁꯤꯟꯖꯔꯦ ꯁꯥꯔ꯫ Thank you.